ꯍꯜꯂꯣ ꯃꯌꯥꯝꯁꯦ ꯑꯆꯥꯔ ꯇꯧꯅꯕꯅꯤ ꯆꯐꯣꯟ ꯁꯣꯏꯔꯤ ꯁꯣꯏꯔꯒ ꯐꯨꯠꯂꯅꯤ ꯐꯨꯠꯂꯒ ꯑꯆꯥꯔ ꯇꯧꯔꯛꯀꯦ ꯃꯌꯥꯝꯗ ꯌꯦꯡꯍꯜꯂꯛꯀꯦꯀꯣ ꯑꯁꯤ ꯍꯧꯖꯤꯛ ꯁꯣꯏꯔꯤꯕ ꯊꯥꯡꯅ ꯍꯩꯏꯕ ꯂꯦꯜꯂꯤꯕ ꯃꯌꯥꯝ ꯕꯥꯔꯣꯒꯤ ꯍꯤꯟꯖꯥꯡ ꯊꯣꯡꯗꯣꯏꯅꯤ ꯍꯋꯥꯏ ꯇꯤꯡꯁꯟ ꯂꯣꯏꯔꯦ ꯍꯔꯤꯕꯣꯞꯀ ꯇꯧꯔꯒ ꯁꯦꯃꯨꯂꯥ ꯍꯥꯞꯄꯒ ꯇꯧꯔꯅꯤ ꯊꯣꯡꯉꯅꯤ ꯑꯗꯣ ꯁꯤꯒ ꯁꯦꯕꯣꯠ ꯂꯩꯔꯦ ꯑꯩꯈꯣꯏ ꯑꯄꯥꯟꯕ ꯁꯦꯕꯣꯠꯅꯤ ꯍꯋꯥꯏꯖꯥꯔꯁꯦ ꯑꯩꯈꯣꯏ ꯁ꯭ꯋꯥꯏꯒꯤ ꯅꯠꯇꯦ ꯕꯦꯅꯥꯀꯥꯟꯗꯤꯗꯩ ꯄꯤꯔꯛꯏꯅꯤ ꯁꯤ ꯂꯩꯔꯦ ꯍꯋꯥꯏꯖꯥꯔ ꯃꯦꯠꯂꯛꯀꯦꯁꯦ ꯃꯌꯥꯝ ꯑꯗꯣ ꯃꯌꯥꯝꯁꯤꯒ ꯑꯁꯦ ꯎ ꯃꯪꯒ꯭ꯔꯥꯅꯦꯕ ꯑꯩꯈꯣꯏ ꯄꯥꯝꯕꯤꯒꯤ ꯑꯩꯈꯣꯏ ꯉꯁꯥꯏ ꯅꯦꯕꯣꯛꯅ ꯇꯥꯜꯂꯤꯅꯤ ꯑꯩꯈꯣꯏ ꯄꯥꯝꯕꯤꯗ ꯊꯥꯕ ꯑꯗꯨ ꯎ ꯃꯪꯒ꯭ꯔꯥꯁꯦ ꯁꯤꯒ ꯂꯩꯔꯦ ꯅꯨꯡꯊꯤꯟꯗ ꯀꯥꯝꯃꯛꯇꯣꯏꯅꯤ ꯉꯥꯏꯍꯥꯛ ꯂꯩꯔꯒ ꯀꯥꯝꯃ ꯆꯥꯗꯣꯏꯅꯤ ꯅꯨꯡꯊꯤꯟꯒꯤ ꯍꯋꯥꯏꯖꯥꯔ ꯃꯦꯠꯄꯁꯤꯒ ꯂꯩꯔꯦ ꯆꯥꯛꯁꯨ ꯂꯣꯏꯔꯦ ꯑꯩꯒꯤ ꯆꯥꯛ ꯀꯥꯝꯃꯦ ꯑꯗꯣ ꯍꯋꯥꯏꯁꯨ ꯃꯨꯜꯂꯦ ꯁꯣꯛ ꯇꯧꯔꯦ ꯃꯨꯂꯥ ꯍꯥꯞꯄ ꯍꯋꯥꯏ ꯆꯥꯕꯤꯌꯨ ꯃꯌꯥꯝꯁꯨ ꯍꯥꯎꯕꯅꯤ ꯌꯥꯝꯅ ꯁꯤꯒ ꯂꯩꯔꯦ ꯎ ꯃꯪꯒ꯭ꯔꯥ ꯉꯁꯥꯏꯒꯤꯗꯣ ꯍꯧꯖꯤꯛ ꯆꯥꯒ ꯇꯧꯔ ꯊꯛꯑꯅꯤ ꯅꯨꯡꯊꯤꯟꯒꯤ ꯃꯌꯥꯝ ꯐꯤ ꯈꯔ ꯌꯦꯡꯕ ꯆꯠꯂꯤ ꯑꯩꯈꯣꯏ ꯂꯩꯀꯥꯏꯒꯤ ꯗꯨꯀꯥꯟꯗ ꯑꯗꯣ ꯄꯣꯔꯛꯀꯥꯟꯗ ꯎꯠꯂꯛꯀꯦ ꯗꯨꯀꯥꯟꯗꯨꯒ ꯚꯤꯗꯤꯑꯣ ꯂꯧꯕꯗꯨꯗꯤ ꯇꯜꯂꯤ ꯑꯗꯣ ꯍꯧꯖꯤꯛ ꯆꯠꯂꯦ ꯁꯟꯗꯥ ꯇꯥꯔꯦ ꯃꯌꯥꯝ ꯂꯥꯛꯑꯒ ꯌꯦꯡꯍꯜꯂꯛꯀꯦ ꯐꯤꯗꯣ ꯀꯔꯤ ꯐꯤꯅꯣ ꯍꯥꯏꯕꯗꯣ ꯃꯌꯥꯝ ꯐꯤ ꯈꯔ ꯄꯣꯔꯛꯏ ꯐꯨꯔꯤꯠ ꯇꯣꯞ ꯈꯔ ꯄꯣꯔꯛꯏ ꯑꯗꯨ ꯌꯦꯡꯍꯜꯂꯛꯀꯦ ꯃꯌꯥꯝꯗ ꯌꯥꯝ ꯐꯖꯕ ꯐꯤ ꯌꯥꯎꯔꯛꯏꯀꯣ ꯑꯗꯣ ꯍꯣꯜꯁꯦꯜꯗ ꯐꯪꯉꯛꯏꯅꯦꯕ ꯑꯗꯨꯝ ꯃꯃꯟꯗꯣ ꯈꯔ ꯍꯣꯡꯅ ꯄꯤꯊꯣꯔꯛꯑꯦꯕ ꯏꯆꯦꯗꯣ ꯌꯥꯝ ꯐꯕꯅꯦꯕ ꯑꯗꯣ ꯌꯦꯡꯃꯤꯟꯅꯁꯤ ꯃꯌꯥꯝ ꯀꯣ ꯑꯁꯤꯒ ꯂꯩꯔꯦ ꯐꯤ ꯍꯥꯏꯕꯗꯣ ꯑꯁꯤꯒ ꯂꯩꯔꯦ ꯉꯥꯕꯣꯡ ꯍꯧꯖꯤꯛꯀꯥꯟꯒꯤ ꯏꯪꯊꯝꯊꯥ ꯆꯪꯉꯃꯤꯅ ꯉꯥꯕꯣꯡꯁꯦ ꯁꯤꯅꯤ ꯉꯥꯕꯣꯡ ꯑꯅꯤꯈꯛ ꯂꯧꯔꯛꯏ ꯁꯤ ꯉꯥꯕꯣꯡ ꯑꯃ ꯂꯩꯔꯦ ꯑꯁꯤꯒ ꯉꯥꯕꯣꯡ ꯑꯃ ꯂꯩꯔꯦ ꯑꯩꯈꯣꯏ ꯀꯔꯤ ꯐꯤ ꯍꯥꯏꯅꯤ ꯐꯣꯂꯥꯂꯤ ꯐꯤꯗꯨꯅꯦꯕ ꯃꯣꯟ ꯂꯥꯎꯕꯤ ꯐꯤꯗꯣ ꯑꯗꯨ ꯐꯤꯗꯥꯗꯨꯅꯤ ꯆꯥꯝꯅ ꯂꯧꯔꯛꯏ ꯑꯅꯤꯈꯛ ꯃꯌꯥꯝ ꯌꯥꯗꯦ ꯃꯃꯜꯁꯦ ꯍꯥꯏꯕꯤꯔꯛꯑꯣ ꯀꯃꯦꯟꯗꯀꯣ ꯇꯥꯡꯕ꯭ꯔꯥ ꯍꯣꯡꯕ꯭ꯔꯥ ꯍꯥꯏꯕꯗꯣ ꯉꯥꯕꯣꯡꯁꯦ ꯑꯅꯤꯈꯛ ꯌꯨꯝꯗ ꯑꯗꯨꯝ ꯄꯥꯏꯅꯅꯕꯒꯤ ꯑꯌꯨꯛ ꯉꯟꯇꯥꯗ ꯉꯥꯕꯣꯡ ꯑꯅꯤ ꯂꯩꯔꯦ ꯑꯗ ꯐꯨꯔꯤꯠ ꯇꯣꯞ ꯈꯔ ꯌꯥꯎꯔꯛꯏ ꯑꯃꯈꯛꯀ ꯀꯥꯏꯅꯣ ꯁꯤꯡꯁꯤꯅ ꯆꯥꯝꯅꯤ ꯑꯩꯈꯣꯏ ꯅꯦꯠꯀꯤ ꯐꯨꯔꯤꯠꯇꯨꯅꯦꯕ ꯁꯤ ꯂꯩꯔꯦ ꯃꯅꯤꯡꯗ ꯆꯦꯟꯒ ꯍꯥꯞꯄꯤ ꯃꯣꯏ ꯁꯤ ꯑꯃ ꯂꯩꯔꯦ ꯁꯤꯅ ꯈꯨꯗꯥꯡ ꯆꯣꯟꯕꯤ ꯑꯁꯤꯁꯨ ꯆꯥꯝ ꯑꯁꯤꯅ ꯌꯥꯡꯈꯩ ꯁꯤ ꯐꯨꯔꯤꯠꯁꯦ ꯃꯆꯨ ꯐꯖꯩ ꯌꯥꯝꯅ ꯁꯤꯅ ꯌꯥꯡꯈꯩ ꯈꯨꯗꯥꯡ ꯑꯀꯛꯄꯤ ꯈꯨꯗꯥꯡ ꯈꯤꯇꯪ ꯌꯥꯎꯕꯤ ꯁꯤꯒꯅ ꯑꯃꯈꯛꯀ ꯅꯦꯠꯀꯤ ꯁꯤꯁꯨ ꯆꯦꯟ ꯌꯥꯎꯏ ꯃꯈꯥꯗ ꯁꯤꯒ ꯑꯃꯈꯛꯀ ꯂꯩꯔꯦ ꯁꯤꯅꯤ ब्लू कलर ब्लू आई सेंटर पेज मचो सिगा अमखक्का लैरे सिना ब्लू कलर सिनी मयाम फुरित टाइप खरा लौरे ngabong ani kakka लैरे फीसे सिगा लैरे टी-शर्ट अमा ब्लू कलर की सिना आई नुंगदांग लिखनबगिनी सिगा अमखक्का सिना हाफनी ममंदी जाम फजबनी मयाम से लुपा जांखई सिना चामा ना चाम मोती का जावी पीछे जम अतुबनी आवा अदो मनिंग चेन हापी जाम फजई सिगा अमा लैरे सिना मपान का डिजाइन पे जेमो फजबनी जाम मयाम
ꯑꯃ ꯂꯩꯔꯦ ꯁꯤꯁꯨ ꯃꯉꯛ ꯇꯥꯕꯗ ꯃꯣꯏ ꯆꯟ ꯍꯥꯞꯄꯤ ꯑꯉꯥꯡꯕ ꯃꯆꯨꯒꯤ ꯅꯥꯄꯨꯁꯤꯒ ꯍꯪꯒꯥꯝꯄꯥꯟꯁꯤꯒ ꯑꯉꯥꯡꯕ ꯍꯥꯞꯆꯟꯕꯁꯦ ꯐꯖꯩꯀꯣ ꯁꯤꯒ ꯉꯥꯝꯕꯣꯡ ꯑꯅꯤ ꯂꯩꯔꯦ ꯏꯪꯊꯝꯊꯥꯒꯤ ꯃꯣꯟ ꯃꯣꯟ ꯂꯥꯎꯕ ꯉꯥꯝꯕꯣꯡ ꯑꯗꯣ ꯃꯌꯥꯝ ꯀꯔꯝꯕ ꯐꯨꯔꯤꯠ ꯐꯖꯕ ꯀꯃꯦꯟꯗ ꯍꯥꯏꯕꯤꯔꯝꯃꯨ ꯃꯌꯥꯝ ꯀꯣ ꯀꯔꯝꯕ ꯐꯖꯩ ꯃꯥꯟꯅꯕ꯭ꯔꯥ ꯌꯦꯡꯒꯦ ꯍꯥꯏꯕ ꯑꯩꯒꯤꯁꯤꯒ ꯑꯩꯅ ꯄꯥꯝꯃꯤꯁꯤꯗꯤ ꯁꯤꯅꯦꯕ ꯈ꯭ꯋꯥꯏꯗꯩ ꯄꯥꯝꯕ ꯁꯦ ꯁꯤꯒ ꯂꯪ ꯃꯔꯤꯈꯛ ꯂꯧꯔꯦ ꯂꯪ ꯃꯔꯤꯁꯤꯅ ꯀꯩꯅꯣ ꯇꯧꯅꯕ ꯐꯅꯦꯛ ꯇꯥꯏꯅꯕꯒꯤ ꯁꯦ ꯃꯌꯥꯝ ꯑꯗꯣ ꯉꯥꯔꯤꯁꯤꯅ ꯍꯧꯗꯣꯡꯒꯤꯅꯤ ꯑꯩꯈꯣꯏꯅ ꯌꯦꯔꯨꯝ ꯊꯣꯡꯉꯤ ꯅꯨꯡꯗꯥꯡꯒꯤ ꯌꯦꯔꯨꯝ ꯊꯣꯡꯗꯣꯏꯅꯦꯕ ꯁꯤꯒ ꯀꯥꯝꯕ ꯂꯣꯏꯔꯦ ꯌꯦꯔꯨꯝꯁꯦ ꯑꯗꯣ ꯃꯌꯥꯝ ꯑꯩꯒꯤ ꯚꯤꯗꯤꯑꯣꯁꯦ ꯌꯦꯡꯕ ꯅꯨꯡꯉꯥꯏꯕꯤꯔꯒꯗꯤ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯔꯝꯃꯣ ꯃꯌꯥꯝ ꯕꯥꯏ ꯕꯥꯏ ꯑꯗꯨꯗꯤ ꯂꯣꯏꯁꯤꯜꯂꯒꯦ